ꯃꯤꯁꯤꯡꯁꯤꯁꯨ ꯒ꯭ꯌꯥꯟ ꯃꯦꯟ ꯇꯥꯕ ꯅꯠꯇꯦꯕꯀꯣ꯫ ꯑꯗꯨꯅ ꯑꯩꯅ ꯆꯨꯝꯊꯣꯛꯄ ꯌꯥꯗꯅꯉꯥꯏꯒꯤ ꯁꯤ ꯐꯨꯔꯤꯠ ꯃꯅꯨꯡꯗꯅꯦꯕ ꯑꯩꯅ ꯕꯦꯒ ꯍꯥꯞꯄꯤꯁꯦ꯫ ꯍꯜꯂꯣ ꯃꯌꯥꯝ, ꯑꯩ ꯉꯁꯤꯗꯤ ꯕꯖꯥꯔ ꯆꯠꯀꯦ꯫ ꯑꯗꯣ ꯕꯖꯥꯔꯗ ꯑꯩꯈꯣꯏꯒꯤ ꯕꯖꯥꯔꯗ ꯐꯪꯕ ꯄꯣꯠ ꯁꯨꯝ ꯂꯩꯗꯅꯀꯣ, ꯑꯗꯣ ꯃꯌꯥꯝꯗ ꯁꯨꯝ ꯎꯠꯂꯛꯀꯦꯀꯣ꯫ ꯑꯩꯈꯣꯏꯒꯤꯅꯦ, ꯁꯟꯗꯦ ꯕꯖꯥꯔ ꯍꯥꯏꯗꯣꯏꯅꯦꯕꯀꯣ꯫ ꯁꯟꯗꯦ ꯕꯖꯥꯔꯁꯦ ꯀꯩꯅꯣ ꯈꯛꯇꯅꯤ꯫ ꯑꯩ ꯍꯣꯔꯦꯟ ꯑꯗꯨꯝ ꯐꯖꯅ ꯑꯗꯨꯝ ꯎꯠꯂꯛꯀꯦ ꯖꯒꯥꯗꯨꯗ꯫ ꯗꯨꯀꯥꯟꯗꯤ ꯑꯗꯨꯝ 24, ꯗꯨꯀꯥꯟꯈꯩꯗꯤꯀꯣ ꯑꯗꯨꯝ 24 ꯑꯋꯥꯔ ꯑꯗꯨꯝ ꯍꯥꯡꯉꯦꯕꯀꯣ꯫ ꯑꯗꯨꯒ ꯃꯣꯏꯒꯤ ꯃꯈꯥꯗ ꯐꯝꯕ ꯃꯌꯥꯝꯗꯣ ꯑꯗꯨꯗꯤ ꯁꯟꯗꯦ ꯈꯛꯇꯪ ꯐꯝꯗꯣꯏꯅꯦꯕꯀꯣ꯫ ꯑꯗꯣ ꯃꯌꯥꯝꯗꯣ ꯎꯠꯂꯛꯀꯦ ꯍꯥꯏꯅ ꯚꯤꯗꯤꯑꯣꯁꯦ ꯅꯝꯃꯛꯄꯅꯦ꯫ ꯎꯕ꯭ꯔꯥ ꯎꯗꯕ꯭ꯔꯥ? ये क्या है? बेडशीट? हाँ, ꯕꯦꯗꯁꯤꯠ꯫ ꯕꯦꯗꯁꯤꯠ ꯐꯖꯗ꯭ꯔꯦ ꯌꯦꯡꯉꯨ ꯃꯌꯥꯝ꯫ सेकेंड हैंड है क्या? Second hand. Second hand है क्या? अरे और कम करिए ना। ये सिंगल है, डबल है क्या? डबल कितना बताओ? 650। दिखाओ तो। डबल नहीं है ये, डबल है। 650ꯅꯦ ꯁꯤꯒꯤ ꯕꯦꯗꯁꯤꯠꯁꯦ꯫ ꯃꯅꯤꯡ ꯃꯃꯥꯡ ꯂꯩꯀꯣ, ꯁꯦ ꯌꯥꯝ ꯐꯖꯩ꯫ ꯇꯣ꯫ और कलर कौन सा वाला, कौन सा वाला है? ये कौन सा वाला ले लिया? हाँ भाई, कितना का है? क्या रेंज का है? कम नहीं होगा? ꯃꯌꯥꯝ ꯐꯖꯕꯗꯤ ꯐꯖꯩꯀꯣ, ꯃꯅꯤꯡ ꯃꯃꯥꯡꯁꯦ ꯃꯈꯣꯏ ꯀꯂꯔ ꯑꯃꯃꯝꯅꯦꯕꯀꯣ, 650꯫ 500 ले लीजिए, 500। अरे, दे दीजिए। रुको, रुको। ये वाला दे दीजिए। ये वाला बिक गया भैया, ये खाली है, ये वाला बचा हुआ, ये बचा हुआ। ꯑꯁ, ꯃꯤ ꯆꯦꯟꯕꯅ ꯃꯌꯥꯝ ꯒ꯭ꯌꯥꯟ ꯑꯃ ꯇꯥꯕ ꯅꯠꯇꯦꯗ, ꯄꯣꯠ ꯂꯩꯐꯝ ꯈꯪꯄꯣꯠꯇꯦꯗ꯫ ꯃꯌꯥꯝ ꯇꯨ ꯄꯈꯥ ꯐꯖꯅ ꯆꯤꯟꯕꯅꯤꯀꯣ ꯁꯤꯒꯤ ꯑꯦꯔꯤꯌꯥꯁꯦ꯫ ꯑꯗꯒꯤ ꯁꯣꯝ ꯅꯥꯀꯟꯗꯁꯨ ꯂꯩꯔꯤꯕꯀꯣ, ꯁꯣꯝ ꯅꯥꯀꯟꯒ ꯎꯠꯂꯛꯀꯦ꯫ ꯄꯣꯠꯇꯤ ꯑꯗꯨꯝ ꯐꯖꯕ ꯑꯗꯨꯝ ꯌꯥꯎꯕꯅꯦ ꯁꯤ ꯃꯐꯝꯁꯦ, ꯁꯨꯕꯅꯦ ꯄꯣꯠ ꯑꯗꯨꯝ꯫ 150 টাকা। তুমি বলছো 100। ꯑꯩꯅ ꯂꯩꯗꯣꯏꯕ ꯄꯣꯠꯁꯦ ꯂꯩꯐꯝ ꯈꯪꯗꯦ꯫ ꯁꯤꯗ ꯂꯩꯔꯤꯕ ꯕꯦꯒ ꯃꯌꯥꯝꯁꯦ ꯑꯩꯈꯣꯏꯒꯤ 150, 100 ꯑꯗꯨꯃꯥꯏꯅ ꯂꯣꯏ ꯑꯣꯏꯕꯅꯤꯀꯣ ꯃꯌꯥꯝ꯫ ꯁꯤꯗ ꯂꯩꯔꯤꯁꯤꯡꯁꯦ ꯍꯪꯒꯦꯀꯣ, ꯑꯥꯗꯒꯤ ꯃꯆꯥ ꯃꯆꯥꯁꯦ ꯐꯖꯩ, ꯑꯗꯣ ꯍꯪꯒꯦ꯫ ꯁꯤ ꯃꯊꯛꯀꯤ ꯃꯆꯥ ꯃꯆꯥꯁꯦ ꯐꯖꯩ꯫ भैया, छोटा वाला ये कितना? 200, 200। 200? 200। ꯐꯕꯗꯤ ꯐꯖꯩ, 200ꯅꯦꯌꯦ꯫ 200, 200꯫ ꯐꯖꯕꯗꯤ ꯐꯖꯩ ꯁꯤꯁꯦ꯫ थोड़ा साइड कर दो। 200 টাকা এদিকে। এদিকে 200। ꯐꯖꯩꯀꯣ ꯁꯦ꯫ 200, 200। नहीं बाबू, एक ही दाम है। तुम 10 ठो भी ले लो, 200 टका। बोला, 200 वाला उठाओ। হ্যাঁ, কালার আছে, এদিকে চলে আসুন, কালার দেখিয়ে দিচ্ছি। ꯁꯤꯁꯨ ꯐꯖꯩ ꯃꯌꯥꯝ꯫ এদিকে আসুন। ꯊꯦꯡꯉꯕꯅꯤꯅꯅꯦ, ꯅꯝꯐꯝ ꯈꯪꯗꯦ, ꯀꯔꯝꯕꯗ ꯅꯝꯒꯗꯣꯏꯅꯣ ꯒ꯭ꯌꯥꯟ ꯃꯦꯟ ꯇꯥꯗꯦ꯫ ꯑꯉꯥꯡ ꯃꯆꯥꯒꯤ꯫ ꯅꯨꯄꯤ ꯃꯆꯥ, ꯅꯨꯄꯥ ꯃꯆꯥꯒꯤ ꯂꯣꯏꯅ ꯑꯩꯈꯣꯏꯒꯤ ꯀꯩꯅꯣ ꯁꯨꯔꯦꯀꯣ, ꯇꯨꯄꯤ, ꯀꯔꯤ ꯀꯔꯥ ꯂꯣꯏ ꯁꯨꯔꯦ ꯁꯤꯗ꯫ तो सही है, 650। ꯑꯉꯥꯡ ꯃꯆꯥ ꯃꯆꯥꯒꯤ ꯅꯨꯡꯁꯤꯗ꯭ꯔꯣ ꯉꯁꯤ ꯇꯧꯔꯤ ꯃꯌꯥꯝꯁꯦ꯫ ꯑꯩ ꯍꯜꯂꯒꯦ, ꯁꯣꯝ ꯅꯥꯀꯜꯂꯣꯝꯗ ꯑꯣꯏꯅ ꯆꯠꯂꯒꯦ, ꯁꯣꯝ ꯅꯥꯀꯜꯂꯣꯝꯗ ꯑꯣꯏꯅ ꯌꯦꯡꯉꯒꯦ꯫ चलिए। ꯁꯤ ꯃꯤ ꯌꯥꯝ ꯆꯤꯜꯂꯦꯕꯀꯣ꯫ এদিকে আসুন। ꯊꯦꯡꯉꯕꯅꯤꯅꯅꯦ, ꯅꯝꯐꯝ ꯈꯪꯗꯦ, ꯀꯔꯝꯕꯗ ꯅꯝꯒꯗꯣꯏꯅꯣ ꯒ꯭ꯌꯥꯟ ꯃꯦꯟ ꯇꯥꯗꯦ꯫ ꯑꯉꯥꯡ ꯃꯆꯥꯒꯤ꯫ ꯅꯨꯄꯤ ꯃꯆꯥ, ꯅꯨꯄꯥ ꯃꯆꯥꯒꯤ ꯂꯣꯏꯅ ꯑꯩꯈꯣꯏꯒꯤ ꯀꯩꯅꯣ ꯁꯨꯔꯦꯀꯣ, ꯇꯨꯄꯤ, ꯀꯔꯤ ꯀꯔꯥ ꯂꯣꯏ ꯁꯨꯔꯦ ꯁꯤꯗ꯫ तो सही है, 650। ꯑꯉꯥꯡ ꯃꯆꯥ ꯃꯆꯥꯒꯤ ꯅꯨꯡꯁꯤꯗ꯭ꯔꯣ ꯉꯁꯤ ꯇꯧꯔꯤ ꯃꯌꯥꯝꯁꯦ꯫ ꯑꯩ ꯍꯜꯂꯒꯦ, ꯁꯣꯝ ꯅꯥꯀꯜꯂꯣꯝꯗ ꯑꯣꯏꯅ ꯆꯠꯂꯒꯦ, ꯁꯣꯝ ꯅꯥꯀꯜꯂꯣꯝꯗ ꯑꯣꯏꯅ ꯌꯦꯡꯉꯒꯦ꯫ चलिए। ꯁꯤ ꯃꯤ ꯌꯥꯝ ꯆꯤꯜꯂꯦꯕꯀꯣ꯫ ꯆꯦꯝꯄꯜꯁꯤꯡꯁꯦ ꯐꯖꯩ ꯃꯌꯥꯝ꯫ आइए, हाफ फुल 100, हाफ पैंट 100, छोटा बड़ा सब आइए। 7 नंबर चाहिए। 7 नंबर दे दो बाबू। ꯑꯩꯅ ꯄꯥꯝꯕ ꯗꯤꯖꯥꯏꯟꯁꯦ ꯁꯨꯃꯥꯏꯅ ꯇꯧꯕꯁꯦ ꯁꯤ ꯄꯥꯝꯃꯦꯕꯀꯣ꯫ ꯅꯥꯀꯜꯂꯣꯝꯗ ꯂꯥꯛꯑꯒ ꯌꯦꯡꯒꯦ꯫ ꯃꯐꯝ ꯃꯐꯝꯗ ꯁꯨꯝ ꯎꯠꯂꯛꯀꯦꯕꯀꯣ꯫ ꯃꯌꯥꯝ, ꯃꯐꯝꯁꯦ ꯌꯥꯝ ꯅꯝꯅꯤꯡꯕꯅꯦ, ꯑꯗꯣ ꯅꯝꯕ ꯌꯥꯔꯔꯣꯏ꯫ ꯃꯝꯁꯟꯈ꯭ꯔꯦꯕꯀꯣ꯫ ꯄꯣꯠꯁꯦ ꯑꯃ ꯑꯃ ꯁꯨꯝ ꯌꯦꯡꯉꯤꯉꯩꯗ ꯃꯝꯁꯟꯈ꯭ꯔꯦ꯫ ꯑꯗꯨꯅ ꯁꯤ ꯅꯝ ꯂꯩꯔꯒꯗꯤ ꯑꯩꯈꯣꯏꯒꯤ ꯃꯇꯝꯗꯣ ꯑꯥ ꯌꯧꯈ꯭ꯔꯅꯤ꯫ ꯑꯗꯒꯤ ꯃꯤ ꯊꯣꯏꯅ ꯐꯕ ꯑꯣꯏꯗꯦꯕꯀꯣ꯫ ꯑꯗꯨꯅ ꯑꯗꯨꯝ ꯆꯠꯅ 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 ꯑꯗꯨꯝ ꯅꯝꯃꯒꯦꯕꯀꯣ꯫ ꯇꯣ, ꯁꯤꯒꯤ ꯃꯅꯨꯡꯁꯦ ꯄꯣꯠ ꯌꯥꯝ ꯐꯖꯕ ꯌꯥꯎꯕꯅꯦꯕꯀꯣ꯫ ꯑꯗꯣ ꯃꯤꯁꯨ ꯑꯣꯈꯥꯛ ꯌꯥꯝꯅ ꯆꯤꯜꯂꯦ꯫ ꯇꯨ, ꯁꯤꯁꯦ ꯑꯩꯅ ꯆꯪꯉꯒ ꯅꯝꯕ ꯉꯝꯕꯒꯤ ꯀꯩꯅꯣ ꯂꯩꯇ꯭ꯔꯦ, ꯃꯝꯁꯤꯜꯂꯕꯅꯤꯅ꯫ ꯇꯨ, ꯄꯨꯔꯥ ꯃꯝꯈ꯭ꯔꯦꯕꯀꯣ꯫ ꯅꯣꯡꯃ ꯁꯣꯝ ꯅꯥꯀꯟꯁꯦ ꯑꯩ ꯆꯪꯉꯒ ꯃꯌꯥꯝꯗ ꯄꯣꯠ ꯑꯗꯨꯝ ꯌꯦꯡꯍꯜꯂꯛꯀꯦ꯫ ꯌꯥꯝ ꯐꯖ ꯐꯖꯕ ꯌꯥꯎꯕꯅꯤꯀꯣ ꯁꯤꯒꯤ ꯃꯐꯝꯁꯦ꯫ ꯑꯗꯣ ꯍꯥꯏꯐꯦꯠꯇꯪ ꯁꯤꯒꯤ ꯃꯆꯤꯗꯀꯣ, ꯃꯆꯤꯟꯗ ꯌꯦꯡꯍꯜꯂꯛꯀꯦ꯫ ꯐꯤ, ꯑꯩꯈꯣꯏ ꯀꯣꯇꯟꯒꯤ ꯐꯤ ꯂꯩꯗꯅꯀꯣ, ꯁ꯭ꯋꯥꯏꯋꯥꯏꯁꯦ ꯑꯩꯈꯣꯏꯒꯤ ꯀꯣꯇꯟꯒꯤ ꯐꯤ ꯐꯖ ꯐꯖꯕ ꯑꯩꯈꯣꯏ ꯃꯅꯤꯄꯨꯔꯗ ꯑꯗꯨꯝ ꯏꯟꯕ ꯌꯥꯕ ꯐꯤ ꯂꯩꯗꯅꯀꯣ, ꯑꯗꯨꯝꯕꯗꯣ ꯌꯥꯝ ꯌꯥꯎꯕꯅꯤ ꯁ꯭ꯋꯥꯏꯁꯦ꯫ ꯑꯗꯣ ꯃꯅꯨꯡꯗꯗꯤ ꯆꯪꯉꯔꯣꯏꯒꯦ, ꯃꯅꯨꯡꯁꯦ ꯑꯥ ꯃꯅꯨꯡꯗ ꯂꯩꯈ꯭ꯔꯦ꯫ ꯃꯤ ꯈꯨꯆꯤꯟꯁꯦ ꯌꯥꯝꯅ ꯆꯤꯟꯈ꯭ꯔꯦꯕꯀꯣ꯫ ꯁꯤ ꯆꯪꯈ꯭ꯔꯒꯗꯤ ꯑꯩꯉꯣꯟꯗ ꯌꯥꯔꯔꯣꯏꯕ꯫ ꯆꯤꯟꯕꯅꯦ, ꯑꯣꯈꯥꯛ ꯐꯖꯅ ꯆꯤꯟꯕꯅꯦ ꯁꯤꯁꯦ꯫ ꯁꯤ ꯆꯠꯅ ꯆꯠꯅ ꯁ꯭ꯋꯥꯏꯒꯤ ꯃꯇꯥꯏꯒꯤꯁꯦ ꯁꯨꯝ ꯌꯦꯡꯍꯜꯂꯛꯀꯦ꯫ ꯍꯧꯖꯤꯛ ꯃꯇꯝꯒꯤ ꯐꯤ ꯐꯖꯕ ꯌꯥꯎꯕꯅꯦꯕ, ꯑꯗꯨ ꯐꯤꯗꯣ ꯑꯩꯅ ꯎꯠꯂꯛꯀꯦ ꯇꯧꯕꯅꯦ, ꯑꯗꯣ ꯌꯥꯔꯔꯣꯏ꯫ ꯁꯤꯗꯤ ꯐꯖꯗꯦ꯫ ꯁꯤ ꯃꯅꯨꯡꯁꯤꯗꯤ ꯍꯥꯏꯐꯦꯠꯇꯪ ꯆꯪꯉꯝꯒꯦꯁꯦ꯫ ꯁꯤꯗꯩꯁꯤꯗ ꯑꯩꯈꯣꯏꯒꯤ ꯀꯣꯇꯟꯒꯤ ꯐꯤ, ꯑꯗꯒꯤ ꯍꯧꯖꯤꯛ ꯕ꯭ꯂꯥꯎꯁ ꯇꯨꯔꯤꯕ ꯃꯌꯥꯝ ꯂꯩꯗꯅꯀꯣ ꯃꯅꯤꯄꯨꯔꯗ, ꯑꯗꯨꯒꯤ ꯕ꯭ꯂꯥꯎꯁꯀꯤ ꯐꯤꯁꯦ ꯁꯤꯒꯤ ꯖꯒꯥꯁꯤꯗ ꯑꯅꯝꯕ ꯌꯣꯜꯂꯦꯕꯀꯣ꯫ ꯁꯤꯒꯤ ꯐꯤꯁꯤꯡꯁꯦ ꯃꯣꯏꯒꯤ ꯒꯒ꯭ꯔꯥ ꯇꯨꯅꯕ ꯐꯤ ꯉꯥꯛꯇꯅꯤ꯫ ꯇꯨ ꯐꯖꯕꯅꯤ, ꯀꯂꯔ ꯂꯣꯏ ꯐꯖꯕꯅꯦ ꯁꯤꯁꯦ꯫ ꯑꯗꯒꯤ ꯕ꯭ꯂꯥꯎꯁ ꯇꯨꯔꯁꯨ ꯑꯗꯨꯝ ꯐꯖꯕꯅꯦꯕ ꯁꯤꯁꯦ꯫ ꯔꯨꯀꯣ, ꯔꯨꯀꯣ꯫ ꯇꯨ, ꯁꯤꯗ ꯂꯩꯔꯤꯁꯤꯡꯁꯦ, ꯀꯄꯔꯥꯁꯤꯡꯁꯦ ꯀꯩꯅꯣ ꯉꯥꯛꯇꯅꯤꯀꯣ, ꯐꯤ ꯇꯨꯅꯕ ꯐꯤ ꯉꯥꯛꯇꯅꯦ, ꯐꯨꯔꯤꯠ ꯇꯨꯅꯕ꯫ ꯐꯖꯕꯅꯤ ꯂꯣꯏꯅ꯫ ꯁꯤꯒꯤ ꯐꯤꯁꯦ ꯑꯩꯈꯣꯏꯒꯤ ꯐꯅꯦꯛ ꯃꯇꯦꯛꯇꯣ, ꯐꯅꯦꯛ ꯃꯇꯦꯛ ꯍꯥꯏꯗꯥꯏꯅꯦ, ꯑꯗꯨ ꯇꯨꯅꯕ ꯀꯣꯇꯟꯒꯤ ꯐꯤ ꯉꯥꯛꯇꯅꯤꯀꯣ ꯁꯤꯁꯦ꯫ ꯔꯦꯁꯝ ꯐꯨꯔꯤꯠ ꯇꯨꯕꯗꯣ, ꯑꯗꯨꯒꯤ ꯐꯤꯗꯨꯅꯤꯀꯣ ꯁꯤ ꯑꯥ ꯂꯩꯁꯦ꯫ ꯁꯤꯗꯩꯁꯤꯗ ꯃꯥꯒꯤ ꯀꯩꯅꯣꯁꯨ ꯂꯩꯕꯅꯤ, ꯕꯣꯔꯗꯔ ꯆꯠꯄ ꯍꯥꯏꯗꯥꯏꯅꯦ, ꯑꯗꯨꯁꯨ ꯂꯩꯕꯅꯦꯕꯀꯣ꯫ ꯁꯤꯁꯤꯗ ꯑꯗꯨꯝ ꯌꯥꯝ ꯐꯖꯅ ꯍꯣꯡꯕꯅꯦ ꯁꯤꯒꯤ ꯐꯤꯁꯦ꯫ ꯇꯨ, ꯃꯥꯒꯤ ꯃꯆꯨ ꯃꯆꯨ ꯑꯁꯨꯝ ꯂꯩꯔꯦꯀꯣ꯫ मीटर कैसे दे रहे हैं भैया ये वाला? ꯍꯥ? 100꯫ ꯇꯨ, ꯁꯤꯗꯩꯁꯤꯗ ꯂꯦꯁꯣꯟ ꯐꯨꯔꯤꯠ ꯇꯨꯕꯒꯤꯗꯣ, ꯑꯗꯨꯒꯤ ꯐꯤꯁꯦ ꯀꯂꯔꯁꯤꯡꯗꯤ ꯂꯣꯏ ꯐꯪꯉꯦꯀꯣ꯫ ꯁꯤꯗꯩꯁꯤꯗ 100, 100ꯅꯤꯀꯣ ꯃꯤꯇꯔꯗ꯫ 120꯫ ꯁꯤ 120 ꯉꯥꯛꯇꯅꯤꯀꯣ ꯁꯤꯒꯤ ꯀꯄꯔꯥꯁꯤꯡꯁꯦ꯫ ꯁꯤꯗ ꯌꯥꯎꯔꯤꯁꯤꯡꯁꯦ ꯂꯨꯄꯥ 100 ꯉꯥꯛꯇꯅꯤ꯫ ꯐꯖꯕꯅꯤ꯫ ꯅꯨꯄꯤꯒꯤ ꯐꯖ ꯐꯖꯕ ꯃꯌꯥꯝ ꯌꯣꯜꯂꯦ꯫ ꯑꯗꯨ ꯑꯩꯈꯣꯏꯒꯤ ꯐꯨꯔꯤꯠꯇ, ꯕ꯭ꯂꯥꯎꯁꯀꯨꯝꯕꯗ ꯀꯩꯗ ꯍꯥꯞꯅꯕꯗꯣ ꯑꯗꯨꯗꯨꯅꯤꯀꯣ ꯃꯌꯥꯝꯗꯣ꯫ ꯐꯖꯕꯅꯦ ꯁꯤꯁꯨ ꯌꯥꯝꯅ꯫ ꯑꯆꯧꯕꯁꯨ ꯂꯩꯔꯦ, ꯃꯆꯥꯁꯨ ꯂꯩꯔꯦ, ꯂꯣꯏ ꯐꯪꯉꯦꯀꯣ ꯁꯦ꯫ ꯐꯨꯜ ꯐꯖ ꯐꯖꯕ ꯐꯨꯜꯁꯨ ꯃꯌꯥꯝ ꯂꯩꯔꯦꯀꯣ ꯁꯦ꯫ ꯂꯣꯏ ꯍꯣꯡꯕꯅꯤꯀꯣ ꯁꯤꯁꯦ꯫ ꯁꯤꯒꯤ ꯁꯝꯁꯤ ꯑꯗꯨꯝ ꯐꯖꯩ ꯃꯌꯥꯝ꯫ ꯌꯦꯡꯍꯜꯂꯛꯀꯦ꯫ ꯇꯣ ꯁꯤꯗꯩ ꯁꯝꯁꯦ ꯐꯖꯩꯀꯣ꯫ ꯂꯩꯁꯥꯕꯤ ꯃꯆꯥꯅ ꯑꯗꯨꯝ ꯌꯥꯟꯕꯒꯤꯗꯤꯀꯣ ꯁꯤꯗꯩ ꯑꯗꯨꯝ ꯌꯣꯜꯂꯤꯕꯁꯤꯡꯁꯦ ꯑꯗꯨꯝ ꯂꯣꯏ ꯌꯥꯝ ꯐꯖꯕꯅꯤꯀꯣ ꯁꯅꯥꯁꯤꯡꯁꯦ꯫ ꯁꯤ ꯀ꯭ꯂꯤꯞꯁꯦ ꯐꯖꯩ ꯃꯌꯥꯝ꯫ कितना भैया? 30 रुपया। 30? 30ꯅꯦ ꯍꯥꯏꯌꯦ ꯃꯌꯥꯝ ꯇꯣ, 30꯫ ꯐꯖꯩ ꯃꯌꯥꯝ ꯁꯤ 30꯫ 15। ये 40 का है, अब 20 रुपये, 60 रुपये का। ꯐꯖꯕꯗꯤ ꯂꯣꯏ ꯐꯖꯩ꯫ ꯁꯤꯁꯨ ꯐꯖꯩ꯫ ꯁꯤꯒꯤ ꯑꯃꯨꯕꯁꯦ, ꯕꯦꯒ ꯑꯃꯨꯕꯁꯦ ꯁꯤꯁꯨ ꯐꯖꯩ꯫ भैया, कितना ये? 100꯫ ꯁꯤ ꯐꯖꯕꯅꯤꯀꯣ, ꯁꯤ ꯃꯅꯤꯄꯨꯔꯗ ꯇꯥꯡꯕꯅꯦ꯫ ꯁꯤꯗ ꯌꯥꯝ ꯄꯨꯊꯣꯛꯅꯈꯤꯕꯅꯦ, ꯑꯩ ꯁꯤꯗ ꯂꯥꯛꯄꯗ ꯁꯤ 100ꯅꯦ ꯍꯥꯏꯕꯅꯦ꯫ ꯑꯗꯨ ꯐꯖꯕꯅꯦ ꯁꯤꯁꯦ꯫ ꯃꯌꯥꯝ, ꯑꯩ ꯍꯜꯂꯦꯀꯣ꯫ ꯍꯜꯂꯦꯗꯤ ꯌꯥꯗ꯭ꯔꯦ꯫ ꯃꯌꯥꯝ, ꯑꯣꯈꯥꯛ ꯐꯖꯅ ꯊꯦꯡꯉꯦ꯫